नोंगालदुना थौबसु मागी लेफमदा हनखि सालिनीना लेसा ngасꯤꯗꯤ ꯊꯕꯛ ꯆꯠꯂꯅꯨ ꯄꯣꯊꯥꯔꯣꯀꯣ दीदी ꯑꯩ ꯀꯩꯁꯨ ꯇꯧꯗꯤ ꯏꯍꯥꯅꯤ ꯆꯠꯀꯦ ꯕꯌꯥ ꯍꯣꯏꯅꯁꯨ ꯅꯪ ꯎꯔꯗꯤ ꯄꯣꯊꯥꯗꯦꯅ ꯆꯩꯕꯤꯅꯤ ꯄꯣꯊꯥꯔꯝꯃꯣ ꯍꯣꯔꯦꯟ ꯆꯥꯛꯇꯤ ꯃꯤ ꯊꯤꯜꯂꯛꯑꯒꯦ सालिनी सुकादुदगी थोकी लेसा फमुंगदे हिपने हिपना तुमथाखिबा खंगौदे मीनासु ममंगदा लेसा न वाना लेरंबा उरंबदगी मसादो तुफाक तुफाई चंदुना लेरे लेसा नंबु कैदोबु यावरबगे नंबु एगी इमांगदा लेपलरोय खल्लबो ngasisu nangbu lakba nangi natana khawrangna ngairi leisa कैदोबगे इमांगदा अमुक्ता लेपलरो लाओ मीना तारकलिबा पिरांगदु तेथोकचै लेसा खंगौदेको मतमसिंगदो गाउना गाउना हरकलगा हौजिना करिनो ओइरिबा नंगना लैरिबा मफमदुदा नंगबो मिनुंगसिदना योमदुना लेयुखो लेसा नंगिना ताइदे नंगी नुक्सिफा काउबा ngamdana लेरिये दंगई बु कौरबा आई बु कौरबा लेसा तुमलिंगई लाकलिबा फोन की मखोलदुना मेकअप थोलई लेसाना थौबा नसादि खरा फरबा कैसु तौदेदा चौकती चाटे नहक लेरा चारेगे चौकती जाओको अदो नंगादना ट्रोलेरिदो कादना ट्रदी फोन का पायरकद्रो होइने चुम्मिने अदो नंगी पाउ याम ताइको खैपा नुपा याम कोयेना याम कोइबुने मयाम कोय औ फागी तबुनिको नुपा कोइबा काइनो अंगांगना अंगांगना ऐसे हौसी क्लास 5 ते तमलिबा अंगांगनि नत्रा मानी अदुनि यादिबा लेसाबी फारकांदा कोयुबा अदो हंदकी संडे से आई नंग लोबो लाकनिको ए कईगे अदुदा खंगदे लोइसलम मिलाय थमलगिको वागंग नंगबा नंगदे खै थमखिबना हाली आ खयादना यमुने ngawruba kaino somdusu thauba wakhal nungaina tauduna leire leisabu mapanda puthokpiduna sangsargi phajaba masak khanga ningli haina kiba matung ina sande numit oiraktuna thauba harauna arsamda lagli thauba ubada security singdusu nokladuna bhaya sande ngai bada wabro security amana haire thauba nokladuna nungti maki sande urade nungai gadabane thauba noktuna manung changlai ai kai legra janone phone toksangeda phone du lokthokuna call towi leisana kai lere mo as khonda sire how khidre he phari kaino kai lege thuna thoro ai bisalakshmi manda mamang dalai room lo shili kidolai no thok to thoro as yari thamo ngai hakki matungda leisa su tholaktuna thauba tamna lagli kai thabak lerege ए अइना कई हाइखिगे ए आई अदुंगा मोइको आई मपान थोनिंदेबा आइबु वारोनु लेसा पुंछिदो असिदा सुप लसिलगे हाइबो नंग लेसाबिनी असिना ओइबियागद्रो नंगी पुंछिदो वाफमदा अइंगोंदा अमुक अना ताहनबिगना लेसा पुंछिगे खोंगचत सांगबने अदुमना कयम कुइना लेगेनी नंगबु पोकलिबा इमा बाबागिदे करिसु खंडब्रा हायो असिदा नंग कयम कुइना लेखिगने थौबुदु पिरंग इहौरदुना यंगलई लेसा नंग ममंग बाबा उनिंद्रबा हायो नंग मखोइना वारमगदबुदु खंगदब्रा खंगदिये आई ममा बाबा नुसिबा मसक खंगदे आई मखोइ कनानो खंगदे पुंछिदा ममा बाबा नुसिबा मसक खंगदना लाकबने खंगदना लोइख्रसनो आई लेसा आई मिरक दिन बसु हाइते दिन चु थिनिंगदे करिगिनो हा कइगिनोबा
ꯅꯪꯅ ꯑꯩꯕꯨ ꯃꯤꯔꯛ ꯇꯤꯜꯍꯟꯅꯤꯡꯂꯤꯕ ꯍꯥꯏꯌꯣ ꯀꯩꯒꯤꯅꯣꯕ ꯂꯩꯁꯥꯒꯤ ꯃꯇꯧꯗꯨꯗ ꯊꯃꯣꯏ ꯀꯥꯏꯖ ꯇꯅꯤꯛꯂꯕ ꯈꯣꯟꯖꯦꯜꯗ ꯇꯞꯅ ꯂꯩꯁꯥ ꯍꯧꯈꯤꯕ ꯊꯧꯗꯣꯛꯇꯣ ꯅꯤꯡꯁꯤꯡꯗꯨꯅ ꯀꯌꯥꯝ ꯀꯨꯏꯅ ꯅꯁꯥꯗ ꯑꯋꯥꯕ ꯄꯤꯈꯤꯅꯤ ꯅꯁꯥꯗꯣ ꯍꯧꯖꯤꯛꯇꯤ ꯋꯥꯈꯜ ꯂꯩꯔꯕꯅꯤ ꯃꯤꯑꯣꯏꯕ ꯀꯌꯥꯒꯤ ꯊꯃꯣꯏꯗꯤ ꯄꯦꯜꯍꯜꯂꯒ ꯅꯁꯥꯒꯤꯗꯤ ꯀꯔꯤꯒꯤ ꯉꯝꯗꯦ ꯍꯥ ꯅꯍꯥꯛ ꯌꯨꯝꯒꯤ ꯃꯤꯑꯣꯏ ꯑꯃꯗ ꯎꯅꯤꯡꯗ꯭ꯔꯥ ꯅꯍꯥꯛꯀꯤ ꯅꯁꯨ ꯅꯃꯥꯟꯅꯕꯤ ꯑꯃꯗ ꯎꯅꯤꯡꯗ꯭ꯔꯕꯣ ꯍꯥ ꯅꯪꯕꯨ ꯎꯅꯤꯡꯗ꯭ꯔꯕꯣ ꯃꯤꯉꯣꯟꯗꯅ ꯑꯐꯕ ꯄꯥꯎꯇꯥꯛ ꯃꯃꯥ ꯃꯄꯥꯒꯤ ꯃꯤꯅꯨꯡꯁꯤ ꯋꯥꯍꯩꯒꯤ ꯄꯥꯎꯇꯥꯛ ꯀꯌꯥꯗꯤ ꯄꯤꯔꯒ ꯅꯁꯥꯒꯤꯅ ꯀꯔꯤꯒꯤ ꯉꯝꯗ꯭ꯔꯤꯕ ꯅꯪꯒꯤꯁꯨ ꯃꯃꯥ ꯕꯕꯥ ꯂꯩꯔꯤꯌꯦ ꯃꯈꯣꯏꯒꯨꯝ ꯊꯧꯕ ꯑꯩꯁꯨ ꯃꯤꯅꯤ ꯃꯃꯥ ꯕꯕꯥ ꯅꯨꯡꯁꯤꯕ ꯃꯁꯛ ꯈꯪꯉꯤ ꯑꯩꯒꯤ ꯅꯨꯡꯁꯤꯔꯕꯤ ꯑꯩꯒꯤ ꯏꯇꯥ ꯃꯤꯅꯥꯗꯣ ꯎꯅꯤꯡꯕꯅ ꯀꯛꯉꯥꯎꯅꯔꯤꯕ ꯑꯩꯅꯦ ꯀꯔꯤꯒꯤꯅꯣ ꯅꯪꯅ ꯑꯩꯕꯨ ꯋꯥꯅꯕ ꯍꯣꯠꯅꯔꯤꯕ ꯍꯥ ꯀꯔꯤꯒꯤꯅೋ ꯊꯧꯕ ꯊꯧꯕꯁꯨ ꯂꯩꯁꯥꯒꯤ ꯃꯇꯧꯗꯨꯗ ꯃꯄꯤ ꯇꯥꯔꯛꯂꯤ ꯊꯧꯕ ꯂꯩꯁꯥ ꯃꯅꯥꯛꯇ ꯐꯝꯊꯔꯛꯇꯨꯅ ꯂꯩꯁꯥ ꯁꯦ ꯀꯞꯂꯅꯨ ꯅꯪꯅ ꯀꯞꯂꯒ ꯑꯩ ꯌꯥꯝꯅ ꯋꯥꯏ ꯅꯪꯒꯤ ꯃꯤꯅꯣꯛꯇꯣ ꯑꯗꯨ ꯈꯛꯇꯅꯦ ꯑꯩꯅ ꯎꯖꯅꯤꯡꯕ ꯅꯪꯒꯤ ꯃꯤꯅꯣꯛ ꯑꯃꯅ ꯑꯩꯕꯨ ꯍꯔꯥꯎꯍꯜꯂꯤꯕꯅꯤ ꯂꯩꯁꯥ ꯅꯪꯅ ꯀꯞꯂꯒ ꯑꯩ ꯅꯨꯡꯉꯥꯏꯒꯅꯤ ꯈꯟꯕ꯭ꯔꯥ ꯅꯪꯒꯤ ꯃꯤꯠꯂꯨ ꯄꯤꯔꯥꯡꯗꯨꯅ ꯑꯩꯕꯨ ꯀꯌꯥꯝ ꯋꯥꯍꯜꯂꯦ ꯅꯪꯒꯤ ꯄꯤꯔꯥꯡ ꯎꯕ ꯑꯩ ꯉꯝꯗꯦ ꯅꯪꯒꯤ ꯃꯤꯅꯣꯛꯇꯣ ꯑꯗꯨ ꯈꯛꯇꯅꯦ ꯀꯜꯂꯛꯆꯕ ꯅꯪꯒꯤ ꯃꯤꯅꯣꯛ ꯑꯃꯅ ꯑꯩꯒꯤ ꯊꯧꯅꯥ ꯀꯌꯥ ꯍꯥꯞꯂꯤꯕꯅꯤ ꯄꯥꯔꯤꯒꯤ ꯋꯥꯍꯩꯁꯤꯡꯗꯨ ꯈꯪꯍꯧꯗꯅ ꯅꯤꯡꯁꯤꯡꯂꯛꯏ ꯄꯥꯔꯤ ꯃꯆꯤꯟꯗ ꯁꯣꯟꯖꯔꯤ ꯑꯗꯨꯒ ꯊꯧꯕꯗ ꯉꯛꯅ ꯌꯦꯡꯂꯛꯏ ꯊꯧꯕ ꯂꯩꯁꯥꯒꯤ ꯄꯤꯗꯨ ꯈꯪꯍꯧꯗ ꯇꯩꯊꯣꯛꯄꯤꯈꯤ ꯂꯩꯁꯥꯗꯤ ꯊꯧꯕꯒꯤ ꯃꯇꯧꯗꯨꯗ ꯉꯛꯄ ꯑꯁꯨꯝ ꯍꯦꯜꯂꯛꯂꯤ ꯂꯩꯁꯥ ꯅꯪ ꯀꯞꯀꯅꯨ ꯑꯗꯨꯕꯨ ꯉꯁꯤꯗꯤ ꯑꯩ ꯋꯥ ꯈꯔ ꯍꯥꯏꯒꯦ ꯀꯩꯒꯨꯝꯕ ꯃꯇꯝ ꯑꯃꯗ ꯕꯕꯥ ꯃꯃꯥꯕꯨ ꯎꯅꯤꯡꯕꯅ ꯅꯪꯒꯤ ꯑꯁꯥꯎꯕ ꯑꯋꯥꯕ ꯅꯊꯩꯕ ꯉꯝꯂꯛꯂꯕ ꯃꯇꯝꯗꯨꯗ ꯅꯪ ꯏꯃꯥ ꯕꯕꯥꯕꯨ ꯎꯅꯕ ꯂꯥꯛꯂꯒ ꯃꯈꯣꯏꯅ ꯁꯪꯁꯥꯔ ꯑꯁꯦ ꯀꯩꯒꯨꯝꯕ ꯊꯥꯗꯣꯛꯇꯨꯅ ꯆꯠꯂꯝꯂꯕꯗꯤ ꯅꯪ ꯀꯔꯤ ꯐꯥꯎꯒꯅꯤ ꯊꯧꯕ ꯊꯧꯗꯣꯛ ꯈꯔꯒꯤꯗꯃꯛ ꯃꯃꯥ ꯕꯕꯥꯕꯨ ꯃꯤꯔꯥꯏꯕ ꯆꯨꯝꯗ꯭ꯔꯥ ꯃꯈꯣꯏꯗꯤ ꯑꯩꯈꯣꯏꯒꯤ ꯑꯍꯥꯟꯕ ꯏꯁꯣꯔꯅꯤ ꯃꯈꯣꯏꯅ ꯇꯥꯏꯕꯪ ꯈꯣꯡꯗꯥꯍꯟꯕꯤꯗꯨꯅ ꯑꯩꯈꯣꯏ ꯉꯁꯤꯗꯤ ꯑꯋꯥ ꯅꯨꯡꯉꯥꯏ ꯀꯌꯥ ꯑꯃ ꯊꯦꯡꯅꯔꯤ ꯑꯋꯥꯕꯒꯤ ꯃꯒꯨꯟ ꯈꯪꯕꯅ ꯅꯨꯡꯉꯥꯏꯕꯁꯨ ꯈꯪꯕꯅꯤ ꯃꯃꯥ ꯃꯄꯥ ꯀꯅꯥꯅ ꯃꯆꯥꯕꯨ ꯅꯨꯡꯁꯤꯔꯝꯂꯣꯏ ꯁꯥꯗ ꯐꯥꯎ ꯃꯆꯥ ꯅꯨꯡꯁꯤ ꯃꯈꯣꯏ ꯋꯥꯔꯝꯂꯣꯏꯗ꯭ꯔꯥꯅꯦ ꯍꯥꯏꯌꯨ ꯑꯗꯨꯕꯨ ꯑꯩꯅ ꯈꯨꯟꯗꯨꯗ ꯆꯠꯄ ꯃꯇꯝꯗ ꯃꯤꯌꯥꯝꯅ ꯑꯩꯕꯨ ꯇꯤꯟꯁꯤꯟꯅꯒꯅꯤ ꯊꯧꯕ ꯑꯩꯗꯤ ꯍꯥꯏꯕ ꯉꯝꯖꯗ ꯇꯨꯃꯤꯟꯅ ꯂꯩ ꯅꯪꯗꯤ ꯑꯣꯛꯇꯕꯤꯅꯦ ꯁꯤꯔꯥ ꯉꯛꯅ ꯊꯧꯕꯕꯨ ꯌꯦꯡꯖꯔꯛꯏ ꯂꯩꯁꯥ ꯑꯁꯦꯡꯕꯗꯣ ꯈꯪꯍꯟꯕꯒꯤ ꯃꯍꯨꯠꯇ ꯅꯪꯅ ꯂꯣꯠꯁꯤꯟꯗꯨꯅ ꯂꯩꯔꯤꯕ ꯀꯔꯤꯒꯤꯅꯣ ꯑꯗꯨꯝꯅ ꯑꯗꯨꯃꯛ ꯂꯣꯠꯈ꯭ꯔꯒ ꯅꯪꯒꯤ ꯕꯗꯅꯥꯝ ꯀꯣꯛꯀꯗ꯭ꯔꯥ ꯍꯥꯏꯌꯣ ꯊꯧꯕ ꯑꯔꯥꯟꯕꯒꯤꯗꯃꯛꯇꯗꯤ ꯃꯤꯄꯨꯝ ꯈꯨꯗꯤꯡꯃꯛ ꯂꯦꯞꯂꯛꯀꯅꯤꯌꯦ ꯑꯆꯨꯝꯕꯒꯤꯗꯃꯛꯇꯗꯤ ꯏꯁꯣꯔ ꯂꯩ ꯀꯧꯕ꯭ꯔꯥ ꯏꯁꯣꯔ ꯂꯩ ꯑꯗꯨꯒ ꯀꯔꯤꯒꯤꯅꯣ ꯉꯁꯤ ꯐꯥꯎꯕ ꯑꯩꯕꯨ ꯑꯁꯨꯝ ꯋꯥꯍꯟꯕꯤꯔꯤꯕ ꯑꯩꯁꯨ ꯕꯕꯥ ꯎꯅꯤꯡꯗꯕ ꯅꯠꯇꯦ ꯕꯕꯥꯗꯤ ꯑꯩꯒꯤ ꯄꯨꯝꯅꯃꯛꯅꯤ ꯕꯕꯥꯗꯕꯨ ꯄꯣꯊꯥꯍꯟꯒꯅꯤ ꯈꯟꯖꯔꯨꯕ ꯑꯗꯨꯕꯨ ꯉꯁꯤ ꯐꯥꯎ ꯕꯕꯥꯕꯨ ꯀꯔꯝꯅ ꯍꯤꯡꯂꯤꯕꯅꯣ ꯍꯤꯡꯂꯤꯕ꯭ꯔꯥ ꯁꯤꯈ꯭ꯔꯕ꯭ꯔꯥ ꯍꯥꯏꯕꯐꯥꯎ ꯈꯪꯗꯅ ꯂꯩꯔꯤ ꯐꯔꯦ ꯍꯟꯗꯛ ꯑꯩ ꯁꯨꯇꯤ ꯍꯦꯛ ꯐꯪꯕꯒ ꯏꯕꯥꯅꯤ ꯄꯨꯟꯅ ꯇꯤꯀꯦꯠ ꯀꯛꯀꯅꯤ ꯅꯪ ꯌꯨꯝ ꯊꯣꯛꯇꯕ ꯌꯥꯔꯣꯏꯀꯣ ꯑꯩ ꯌꯨꯝꯗꯤ ꯊꯣꯛꯂꯔꯣꯏ ꯂꯩꯁꯥ ꯅꯪ ꯕꯕꯥꯅ ꯅꯪꯒꯤ ꯄꯨꯝꯅꯃꯛꯅꯤ ꯍꯥꯏꯕꯗꯥꯏꯅꯦ ꯂꯩꯁꯥ ꯃꯉꯛ ꯅꯣꯝꯗꯨꯅ ꯃꯃꯩ ꯂꯨꯞꯊꯈꯤ ꯅꯪ ꯕꯕꯥꯗꯣ ꯑꯃꯨꯛꯇꯪ ꯑꯣꯏꯔꯕꯁꯨ ꯎꯅꯔꯝꯃꯣ ꯃꯗꯨꯒꯤ ꯃꯈꯥ ꯇꯥꯕ ꯑꯩ ꯂꯣꯏꯅꯃꯛ ꯁꯦꯜꯂꯒꯦ ꯅꯪꯅ ꯑꯩꯒꯤ ꯑꯁꯨꯛ ꯋꯥꯕꯤꯔꯤꯁꯤꯅ ꯀꯩꯒꯤ ꯊꯧꯕ ꯈꯨꯝꯐꯝ ꯈꯪꯗ ꯃꯃꯩ ꯅꯣꯟꯊꯗꯨꯅ ꯅꯣꯛꯇꯨꯅ ꯈꯥꯡꯉꯤ ꯑꯍꯥꯏꯌꯨꯅꯦ ꯑꯍꯥꯏꯌꯣꯕ ꯋꯥꯊꯤꯗꯤ ꯀꯣꯏꯕ ꯆꯠꯄꯒ ꯆꯥꯏ ꯀꯞꯄꯨ ꯀꯞꯂꯛꯏꯅꯦ ꯊꯧꯕꯒꯤ ꯃꯇꯧꯗ ꯅꯣꯛꯐꯦꯠ ꯃꯁꯛꯁꯤꯒ ꯋꯥꯒ ꯊꯩꯗꯅ ꯙꯠ ꯏꯕꯦꯝꯃ ꯁꯛꯁꯤꯗꯅꯦ ꯗꯣꯛꯇꯔꯋꯣ ꯑꯣꯖꯥꯋꯣ ꯑꯗꯒꯤ ꯁꯛꯍꯦꯟꯕꯤ ꯃꯌꯥꯝ ꯑꯃ ꯄꯣꯞ ꯄꯣꯞ ꯀꯦꯟꯅꯩꯁꯦ ꯀꯦꯜꯂꯨ ꯂꯥꯁꯇ ꯑꯉꯥꯎꯕꯤ ꯁꯣꯟꯅ ꯊꯨꯡꯕꯤ ꯃꯌꯥꯝ ꯑꯣꯏꯖꯔꯝꯖꯅꯤ ꯂꯩꯁꯥ ꯕꯥꯞ ꯑꯣꯏꯅ ꯍꯥꯏꯗꯣꯛꯈꯤ
खंथारुबा मतमदा नुंगाइता तुमिना अमुक कइदोरे मोड्रंग अमुक मंगलदे थौबा नंबु कनानो ए पुंछेगे मिनो कौरबा आइबु घरेगी मिनो तंबिरिबनो आइगिन हाइबदा मफमसिदा कनासु लैते अदुबु ngasidi आइगिन हाइबदा नंग अमा लैरे हाइना घरेगी वखलसिना खल्लिबा लैसागी वहाइदुदा नंगसिना यंगलकली इबुंगो सी हाइ हाइना वखन हेंजनबिनो होइने आइसु खल्लुनिने नंग खुआइसिदा यारे हलो चो आई रूम लोइसिलगे इस कयाम कुइनिदना रूम गाक्सेंबबु नुपीनने ना युम पांचा नजर जने युम पान बकाइना आदा मथंग मपोक्ता पालने ए हंदंग मपोक्ता सुपानगदिना ngayhakki matungda thaubasu hanki pari mangolda phamduna kai kaino che khara semli ras amadi thoibisu pari hoida laklami kaino sir tawbiribudu bo sumang matondagi leptuna haire pari na bhai lakni lawi ga hairakdine rao rasna haidau tanbudu aduini tane thoibe फमो लाथुना लापबो कैलेरगे बाय रसना इबो सीने अइना अमुमुक लाक्लगा इबानी थेंनरिबसे नत्रदि इबानी हाना मरि लापनरनिने पारिना अदुना नंग वखलनिदना थैबिदा ओनसिनदुना थैबे नंदि कमदोरे अमसिनागा फुरदि नबुंग हाइरो फाबलागे दा पारि दादी होमो ओलेरेदा आई लेरिको उरासना आई लाइरे आई दी लेरेने नंगिना कमदौसेबा पारिना भाई कई मिथल चरक भाई कईगी आईगी बात थैरिबनो नंग इमा बाबा होइगेदि करिसु खंद्रबो हा तौजरबो पपना फंगजबने ममा बाबासु फट्रबा मचाई पोगलुबना वारिदना हिंबगी कानद्रबैने भाई चयुल कया कया हौग्रे हौजिक लैसा हलकनी थाजद्री माक तैबंग पांसिदा लेरिब्रा लेतब्रा हाइबदो अइखोइ खंगदे हौखिबदु निंगसिंगदुना पुंसिबु मांगहनगे खनगनो इमाना वारिबसे नंग करिगे उदे पारि ngaihak wangang da tuminna lei bai asi pumnama phatraba ainani ko engau ngauna icham chamne hingjaram bi leisagi punsida aina ohen biriba mayam asibu karino फट्रबा आई थेंगनरमद्रबदि ngasi suma mayumda nungaina leijaramni ko pari khamba nanghauda mitlu pirang sinthara e thoibisu pirang I haurakli parina thoibe ai saphatte ko nangi namana bidubu aina wahale noi aibu waroganu ko da pare nachalamada asumna haiba hongna bro lesa halakini da pare soidana halakini e मधुदपुने अइना ngasi sungairiba ai mangonda lale haijeba wa atu khaktane mafamda phongjaba pamliba urasna bai se isordani jaba haibudune sakhi amadi thaubasu phonda wari sannari sakhina nangna ko mina phongdolo hairadi kok phongdolodana mama yada tawrini mi phongdokkeba mama khangde nang thokdoro thamjarege सोमदना करी फिबम लेरी खादे पली माइसिन थौब सुक्तोक्तना फोनदु फमुंग लंगशिली सोमदना लेनाग जोस कसु थेंगनदुना वारी सारी जोसना कैनु नंगदे थबक वारी सानद्रबा सानद्रेदा मागिदमक अदु फजना खनबिरकपदो नुपी अमखक्की अदुसु कैसु एट्रबा नुपी मगी कैनु ने हाइसिबो आरसमदा लैबा मथोम खंगदबा नुपी अमदा ngauriyema मथोम मरम खंगदबा नुपीदुदा कमाइना आरसम योरके हौरकपमसु खंगदबदुदा कमाइना थेंनरुरिबा मदे नोमा कोइरिसेना खोइबा जपदने कयामुक याम फजेजानुने माना आरसमदा लैबा नुपी ngauriदुना ngaiko ai phone tौगे थौबदा कॉल तौरी हेलो जोस कैदोरे इबुंगो नंग थबक संबिब्रो संगे हाइरो संडे ड्यूटी लेब्रो मॉर्निंग खक्तने फरे दुदि
ꯅꯪꯅ ꯉꯥꯎꯔꯤꯕ ꯍꯦꯔꯣꯏꯅꯤꯗꯣ ꯑꯃꯨꯛꯇ ꯊꯦꯡꯅꯍꯜꯂꯨꯗꯅ ꯑꯦ ꯃꯇꯥ ꯑꯃꯒꯤ ꯅꯨꯄꯤꯅꯦ ꯚꯥꯏ ꯅꯪ ꯎꯔꯒ ꯏꯀꯥꯏꯗꯅ ꯊꯣꯛꯂꯛꯇꯗꯅ ꯍꯦꯔꯥ ꯑꯉꯥꯡ ꯃꯆꯥꯁꯨ ꯅꯠꯇꯕꯗꯣ ꯁꯟꯗꯦꯗꯣ ꯑꯩꯁꯨ ꯊꯕꯛ ꯂꯩꯇꯦ ꯁꯛꯈꯪꯅꯧꯁꯦ ꯍꯣꯏ ꯚꯥꯏ ꯑꯗꯣ ꯃꯉꯣꯟꯗ ꯀꯥꯇꯨ ꯀꯥꯔꯟꯗꯤ ꯍꯥꯏꯅꯨꯀꯣ ꯌꯥꯝ ꯏꯀꯥꯏꯒꯜꯂꯦꯕ ꯃꯗꯨꯏ ꯅꯨꯄꯤꯗꯣ ꯑꯩꯕꯨ ꯑꯉꯥꯎꯕꯒꯨꯝꯅ ꯐꯔꯦ ꯑꯩ ꯊꯝꯂꯒꯦꯀꯣ ꯍꯣꯏ ꯂꯩꯅꯥꯅ ꯀꯩ ꯍꯥꯏꯔꯛꯏꯅꯣ ꯊꯦꯡꯅꯔꯨꯁꯤ ꯍꯥꯏꯌꯦ ꯃꯥꯅꯗꯤ ꯉꯁꯤꯕꯨ ꯑꯥꯔꯁꯝꯗ ꯂꯩꯇꯦ ꯍꯥꯏꯗ꯭ꯔꯤ ꯁꯛꯇꯣ ꯑꯝꯇꯕꯨ ꯌꯦꯡꯂꯨꯒꯦꯅꯦ ꯅꯨꯃꯤꯗꯥꯡ ꯃꯇꯝꯅꯤ ꯂꯩꯁꯥ ꯆꯥꯛ ꯇꯣꯛꯂꯗꯨꯅ ꯐꯃꯨꯡꯗ ꯂꯣꯡꯅ ꯍꯤꯞꯂꯗꯨꯅ ꯋꯥꯈꯜ ꯇꯧꯔꯤ ꯑꯩꯕꯨ ꯌꯨꯝ ꯊꯣꯛꯀꯗ꯭ꯔꯥꯅꯦ ꯊꯣꯛꯂꯒꯅ ꯀꯔꯤ ꯊꯣꯛꯇ꯭ꯔꯒꯅ ꯀꯔꯤ ꯕꯕꯥ ꯅꯆꯥ ꯉꯁꯤꯗꯤ ꯕꯕꯥꯕꯨ ꯎꯅꯤꯡꯕꯅ ꯀꯛꯉꯥꯎꯅꯔꯦ ꯕꯕꯥ ꯅꯆꯥꯕꯨ ꯕꯕꯥꯒꯤ ꯃꯊꯥꯗ ꯀꯣꯟꯕꯤꯕ ꯉꯝꯒꯗ꯭ꯔꯥ ꯕꯕꯥ ꯅꯆꯥꯕꯨ ꯅꯨꯡꯁꯤꯕꯤꯕ ꯉꯝꯒꯗ꯭ꯔꯥ ꯃꯤꯅꯥꯕꯨꯁꯨ ꯈꯪꯅꯤꯡ ꯅꯤꯡꯁꯤꯡꯂꯛꯏ ꯃꯤꯅꯥꯕꯨ ꯅꯤꯡꯁꯤꯡꯕ ꯃꯤꯀꯨꯞꯇ ꯍꯤꯞꯂꯝꯕꯗꯒꯤ ꯐꯨꯛ ꯍꯧꯒꯠꯇꯨꯅ ꯎꯄꯨꯗꯨ ꯐꯥꯛꯇꯨꯅ ꯄꯣꯠꯁꯛ ꯑꯃ ꯊꯤꯔꯤ ꯈꯨꯠꯅ ꯅꯨꯡꯁꯤꯅ ꯁꯅꯥ ꯑꯃ ꯄꯨꯊꯣꯔꯛꯂꯤ ꯃꯤꯅꯥ ꯅꯪꯕꯨ ꯀꯔꯝ ꯄꯥꯜꯂꯤꯒꯦ ꯁꯅꯥꯁꯦ ꯅꯪꯅ ꯏꯐꯝꯗ ꯁꯤꯟꯅꯕꯤꯔꯛꯄꯅꯦ ꯉꯁꯤꯗꯤ ꯅꯪꯒꯤ ꯅꯐꯝꯗ ꯑꯃꯨꯛ ꯁꯤꯟꯅꯅꯤꯡꯂꯦ ꯅꯪꯒꯤ ꯅꯇꯥꯕꯨ ꯀꯧꯕꯤꯔꯝꯒꯅꯨꯀꯣ ꯏꯁꯣꯔ ꯃꯥꯅ ꯆꯥꯟꯕꯤꯔꯕꯗꯤ ꯑꯩ ꯅꯪꯒꯤ ꯅꯃꯥꯡꯗ ꯁꯣꯏꯗꯅ ꯂꯦꯞꯂꯛꯀꯅꯤꯌꯦ ꯃꯤꯅꯥ ꯁꯅꯥꯗꯨꯕꯨ ꯅꯨꯡꯁꯤꯅ ꯆꯨꯞꯄꯤꯔꯤ ꯇꯟꯖꯥꯗꯨꯗ ꯊꯧꯕꯒꯤ ꯀꯣꯜ ꯂꯥꯛꯇꯨꯅ ꯃꯄꯤꯗꯨ ꯇꯩꯊꯣꯛꯇꯨꯅ ꯄꯥꯏꯔꯤ ꯍꯜꯂꯣ ꯊꯧꯕ ꯀꯩꯗꯧꯔꯦ ꯀꯞꯄꯤꯔꯛꯑꯃꯣ ꯑꯩꯕꯨ ꯀꯞꯇꯅꯇ ꯂꯩꯕꯗꯧꯅ ꯅꯈꯣꯟꯗꯣ ꯈꯪꯖꯔꯦ ꯀꯩꯗꯧꯔꯒꯦ ꯊꯧꯕ ꯁꯦꯁ ꯌꯥꯝ ꯅꯨꯡꯁꯤꯅꯒ ꯀꯧꯔꯛꯏꯅꯦ ꯀꯩꯗꯧꯔꯒꯦ ꯊꯧꯕ ꯕꯕꯥꯅ ꯑꯩꯕꯨ ꯅꯨꯡꯁꯤꯕꯤꯔꯝꯒꯗ꯭ꯔꯥꯅꯦ ꯀꯩꯒꯤ ꯅꯨꯡꯁꯤꯔꯝꯗꯅꯤ ꯃꯈꯣꯏꯗꯤ ꯅꯪꯒꯤ ꯃꯥꯏꯀꯩꯗꯨꯕꯨ ꯌꯦꯡꯕꯗ ꯑꯋꯥꯕ ꯑꯃ ꯁꯣꯏꯗꯅ ꯑꯣꯏꯔꯝꯒꯅꯤ ꯑꯗꯨꯒꯤ ꯅꯨꯡꯁꯤ ꯏꯆꯥ ꯍꯥꯏꯅꯔꯤꯕꯅꯤ ꯉꯥꯏꯍꯥꯛꯀꯤ ꯑꯁꯥꯎꯕ ꯎꯠꯇꯨꯅ ꯃꯆꯥꯕꯨ ꯋꯥꯔꯛ ꯋꯥꯇꯦꯝꯕꯤꯕ ꯍꯥꯏꯕꯁꯦ ꯃꯃꯥ ꯃꯄꯥꯒꯤ ꯃꯊꯧꯅꯤ ꯑꯗꯨꯗꯤ ꯕꯕꯥꯅ ꯑꯩꯕꯨ ꯅꯨꯡꯁꯤꯔꯝꯒꯅꯤꯀꯣ ꯑꯩꯕꯨ ꯎꯅꯤꯡꯂꯝꯒꯅꯤꯀꯣ ꯅꯪꯁꯨ ꯕꯕꯥꯒꯤ ꯃꯥꯡꯗ ꯂꯦꯞꯇꯨꯅ ꯅꯪꯅ ꯋꯥꯖꯕ ꯃꯌꯥꯝꯗꯣ ꯎꯠꯂꯣ ꯑꯃꯨꯛ ꯇꯥꯟꯊꯣꯔꯛꯂꯕꯗꯤ ꯇꯥꯟꯊꯣꯔꯛꯂꯒ ꯈꯣꯏꯗ ꯁꯥꯒꯩ ꯑꯣꯜꯂꯦꯗꯅ ꯂꯩꯁꯥꯅ ꯒꯂꯥ ꯄꯥꯏꯔ ꯅꯤꯛꯆꯅꯤ ꯅꯪ ꯅꯨꯄꯤꯅꯤꯀꯣ ꯏꯕꯦꯝꯃ ꯇꯨꯠ ꯑꯗꯣ ꯁꯟꯗꯦꯗꯣ ꯑꯩ ꯗ꯭ꯌꯨꯇꯤ ꯂꯣꯏꯔꯕ ꯃꯇꯨꯡ ꯏꯃꯥꯟꯅꯕ ꯑꯃꯒ ꯂꯥꯛꯀꯦ ꯃꯥꯅꯁꯨ ꯅꯪꯒ ꯁꯛꯈꯪꯅꯒꯦ ꯍꯥꯏꯌꯦ ꯑꯁ ꯇꯜꯂꯦꯕ ꯑꯩ ꯅꯪ ꯅꯠꯇꯕ ꯀꯅꯥꯝꯇꯒ ꯇꯤꯟꯅꯅꯤꯡꯈꯤꯌꯦ ꯍꯩ ꯏꯃꯥꯟꯅꯕꯅꯦ ꯅꯕꯥꯅꯤ ꯇꯤꯟꯅꯍꯜꯂꯨꯏ ꯅꯨꯄꯤ ꯈꯔ ꯆꯣꯞꯄꯅꯤ ꯆꯨꯝꯅ ꯃꯥꯅ ꯁꯛꯈꯪꯅꯅꯤꯡꯉꯦ ꯍꯥꯏꯕꯩꯅꯤ ꯑꯁ ꯊꯧꯕ ꯀꯨꯏꯔꯣꯏꯕ ꯍꯥꯏꯐꯦꯠꯇꯪ ꯎꯅꯔꯝꯂꯒꯅꯦ ꯆꯠꯈꯤꯒꯦꯕ ꯀꯨꯏꯅ ꯂꯩꯔꯣꯏꯕ ꯐꯠ ꯆꯪꯈꯤꯒꯦꯕ ꯍꯣꯏ ꯐꯔꯦ ꯑꯩ ꯇꯨꯝꯃꯦꯀꯣ ꯑꯦ ꯁꯥꯎꯔꯤꯔꯣ ꯁꯥꯎꯗ ꯑꯣꯏꯔꯗꯤ ꯎꯅꯍꯜꯂꯒꯨꯝꯒꯦ ꯂꯩꯁꯥ ꯁꯥꯎꯔꯅꯨꯕ ꯉꯥꯏꯈꯣꯕ ꯁꯥꯎꯗꯦꯍꯦ ꯂꯥꯛꯑꯣ ꯑꯩ ꯉꯟꯇꯥꯅ ꯍꯧꯒꯠꯇꯣꯏꯅꯤ ꯑꯗꯨꯅꯦꯕ ꯐꯔꯦ ꯐꯔꯦ ꯇꯨꯝꯖꯔꯣꯀꯣ ꯐꯣꯟ ꯀꯛꯈꯤꯕꯅ ꯍꯥꯜꯂꯤ ꯑꯦ ꯒꯨꯗ ꯅꯥꯏꯠꯀ ꯍꯥꯏꯔꯝꯗꯦꯅꯦ ꯊꯧꯕꯁꯨ ꯅꯣꯛꯇꯨꯅ ꯐꯣꯟꯗꯨ ꯃꯨꯟꯅ ꯌꯦꯡꯂꯤ ꯁꯟꯗꯦꯒꯤ ꯅꯨꯃꯤꯠꯅꯤ ꯂꯩꯁꯥ ꯍꯥꯟꯅꯒꯨꯝ ꯍꯧꯒꯠꯇꯨꯅ ꯁꯟꯗꯦ ꯄꯨꯖꯥ ꯇꯧꯖꯔꯤ ꯉꯥꯏꯍꯥꯛꯀꯤ ꯃꯇꯨꯡꯗꯗꯤ ꯊꯧꯕꯁꯨ ꯗ꯭ꯌꯨꯇꯤ ꯃꯇꯝ ꯂꯣꯏꯔꯗꯨꯅ ꯖꯣꯁꯀ ꯄꯨꯟꯅ ꯑꯥꯔꯁꯝ ꯇꯝꯅ ꯒꯥꯔꯤ ꯍꯥꯏꯊꯔꯛꯂꯤ ꯖꯣꯁꯅ ꯅꯪꯅ ꯑꯗꯨ ꯉꯥꯎꯔꯤꯗꯨꯕꯨ ꯃꯒꯨꯟ ꯀꯌꯥꯝ ꯂꯩꯒꯦꯅꯦ ꯇꯝꯖꯅꯤꯡꯉꯥꯏ ꯑꯣꯏꯔꯕ ꯒꯨꯟ ꯀꯌꯥ ꯆꯦꯜꯂꯦ ꯖꯣꯁ ꯁꯦꯁ ꯀꯌꯥꯝ ꯃꯒꯨꯟ ꯂꯩꯕꯅꯣ ꯀꯩ ꯊꯕꯛꯄꯨ ꯇꯧꯒꯦꯅꯦ ꯄꯩꯁꯥ ꯀꯌꯥꯝ ꯄꯥꯏꯕ ꯏꯃꯨꯡ ꯑꯣꯏꯒꯦꯅꯦ ꯃꯥꯂꯦꯝꯁꯤꯒꯤ ꯃꯤꯑꯣꯏ ꯀꯌꯥꯅ ꯃꯥꯕꯨ ꯅꯨꯡꯁꯤꯕꯤ ꯚꯥꯏ ꯃꯁꯤꯅꯦ ꯃꯥꯒꯤ ꯒꯨꯟ ꯀꯥꯏ ꯂꯩꯒꯦ ꯍꯥꯏꯁꯤꯕꯣ ꯑꯥꯔꯁꯝꯗ ꯍꯥ ꯑꯥꯔꯁꯝꯗ ꯂꯩ ꯍꯥꯏꯕ ꯍꯣꯔꯦꯟ ꯅꯪ ꯎꯔꯒ ꯈꯪꯅꯤ ꯍꯣꯏ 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 ꯉꯥꯏꯍꯥꯛꯀꯤ ꯃꯇꯨꯡꯗ ꯃꯣꯏꯁꯨ ꯑꯥꯔꯁꯝ ꯌꯧꯔꯛꯈꯤ ꯁꯦꯀ꯭ꯌꯨꯔꯤꯇꯤꯅ ꯚꯌꯥ ꯉꯁꯤꯗꯤ ꯃꯤ ꯑꯅꯤ ꯁꯨꯔꯛꯏꯅꯦ ꯊꯧꯕꯅ ꯏꯃꯥꯟꯅꯕꯅꯦ ꯚꯌꯥ ꯖꯣꯁꯅ ꯑꯦ ꯅꯪꯗꯤ ꯁꯦꯀ꯭ꯌꯨꯔꯤꯇꯤꯁꯤꯒ ꯂꯣꯏꯅꯃꯛ ꯈꯪꯅꯔꯦꯅꯦ ꯇꯣꯏꯅ ꯂꯥꯛꯄꯒꯤꯅꯤ ꯃꯣꯏꯁꯨ ꯑꯥꯔꯁꯝ ꯃꯅꯨꯡꯗ ꯆꯪꯂꯛꯏ ꯊꯧꯕꯅ
ꯀꯝꯗꯧꯒꯦ ꯃꯐꯝꯁꯤꯕꯣ? ꯌꯥꯝ ꯊꯥꯖꯗꯅ ꯃꯐꯝꯁꯤꯗꯤ ꯐꯖꯩꯅꯦ. ꯁꯤꯗꯒꯤ ꯑꯩꯒꯤ ꯂꯩꯁꯥꯅ ꯍꯦꯟꯅ ꯐꯖꯩ. ꯑꯩ ꯐꯣꯟ ꯑꯝꯇ ꯇꯧꯒꯦꯀꯣ. ꯊꯧꯕ ꯐꯣꯟꯗꯨ ꯂꯧꯊꯣꯛꯇꯨꯅ ꯇꯧꯏ. ꯂꯩꯁꯥꯅ ꯂꯥꯛꯑꯕꯣ? ꯂꯥꯛꯑꯦ. ꯐꯔꯦ ꯊꯝꯂꯒꯦꯀꯣ. ꯊꯧꯕꯅ ꯖꯣꯁ ꯂꯥꯛꯑꯅꯤ. ꯁꯤꯗ ꯐꯝꯁꯤꯜꯂꯛꯑꯣ. ꯃꯥ ꯍꯦꯛ ꯍꯦꯛ ꯉꯥꯏꯖꯕ ꯃꯐꯝꯅꯤ. ꯅꯪ ꯃꯉꯥꯏꯔꯦꯅ ꯅꯩꯔꯤꯁꯦ. ꯖꯣꯁ ꯑꯀꯣꯏꯕꯗꯨ ꯌꯦꯡꯗꯨꯅ ꯚꯥꯏ ꯑꯩ ꯑꯀꯣꯏꯕꯁꯤ ꯌꯦꯡꯒꯦꯀꯣ. ꯅꯥꯀꯟ ꯑꯃꯗ ꯖꯣꯁ ꯑꯀꯣꯏꯕꯗꯨ ꯌꯦꯡꯗꯨꯅ ꯂꯩꯔꯤ. ꯉꯥꯏꯍꯥꯛꯀꯤ ꯃꯇꯨꯡꯗ ꯂꯩꯁꯥꯁꯨ ꯌꯧꯔꯛꯇꯨꯅ ꯊꯧꯕ ꯃꯅꯥꯛꯇ ꯆꯪꯂꯛꯏ. ꯊꯧꯕ. ꯅꯥꯀꯟꯗꯒꯤ ꯊꯧꯕꯕꯨ ꯀꯧꯖꯔꯛꯏ. ꯊꯧꯕꯅ ꯇꯨ ꯏꯃꯥꯟꯅꯕ ꯍꯥꯏꯕꯗꯣ. ꯖꯣꯁ. ꯖꯣꯁꯄꯨ ꯀꯧꯔꯤ. ꯃꯤꯡꯗꯨ ꯇꯥꯕꯗ ꯂꯩꯁꯥ ꯃꯁꯥꯗꯨ ꯁ꯭ꯋꯥꯏ ꯂꯥꯎꯈꯤꯕ ꯈꯪꯍꯧꯗ ꯖꯣꯁꯄꯨ ꯌꯦꯡꯂꯛꯏ. ꯖꯣꯁꯁꯨ ꯈꯣꯟꯖꯦꯜꯗꯨ ꯇꯥꯔꯗꯨꯅ ꯃꯃꯥꯏ ꯂꯩꯊꯣꯔꯛꯈꯤ.